Praise the Lord. Ahanbamagtada yengbiriba amasung tabiriba nungsizaraba ichilinaw iche chalima pabungsing marupsing majasing mayam pumnamakpu dayanan laishramna kanbiba mapu ꯑꯩꯈꯣꯏꯕꯨ ꯂꯣꯏꯅꯕꯤꯕ ꯑꯩꯈꯣꯏꯕꯨ ꯊꯥꯗꯣꯛꯄꯤꯗꯕ ꯑꯩꯈꯣꯏꯕꯨ ꯅꯨꯡꯁꯤꯕꯤꯕ ꯏꯆꯥꯅꯨꯄꯥ ꯑꯃꯁꯨꯡ ꯏꯆꯥꯅꯨꯄꯤ ꯍꯥꯏꯅ ꯀꯧꯕꯤꯕ ꯈ꯭ꯋꯥꯏꯗꯒꯤ ꯍꯦꯟꯅ ꯅꯨꯡꯁꯤꯕ ꯀꯅꯥꯃꯠꯇꯅ ꯎꯠꯄ ꯉꯝꯂꯔꯣꯏꯗꯧꯕ ꯀꯅꯥꯃꯠꯇꯅ ꯑꯩꯈꯣꯏꯕꯨ ꯅꯨꯡꯁꯤꯕ ꯉꯝꯂꯔꯣꯏꯗꯧꯕ ꯊꯋꯥꯏ ꯊꯥꯗꯣꯛꯑꯒ ꯅꯨꯡꯁꯤꯕꯤꯕ ꯃꯄꯨ ꯑꯃꯁꯨꯡ ꯑꯃꯨꯛ ꯍꯨꯝꯅꯤ ꯁꯨꯕ ꯅꯨꯃꯤꯠꯇ ꯍꯤꯡꯒꯠꯇꯨꯅ ꯑꯩꯈꯣꯏꯕꯨ ꯂꯣꯏꯅꯕꯤꯔꯤꯕ ꯑꯃꯨꯛ ꯋꯥꯌꯦꯟꯕꯒꯤ ꯃꯇꯝꯗ ꯑꯃꯨꯛ ꯂꯧꯕ ꯂꯥꯛꯀꯗꯧꯔꯤꯕ ꯁꯔꯒꯒꯤꯗꯃꯛꯇ ꯀꯟꯕꯤꯕꯒꯤ ꯃꯄꯨ ꯖꯤꯁꯨ ꯈ꯭ꯔꯤꯁꯇꯒꯤ ꯃꯤꯡꯂꯦꯟꯗ ꯌꯦꯡꯕꯤꯔꯤꯕ ꯑꯃꯁꯨꯡ ꯇꯥꯕꯤꯔꯤꯕ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯏꯀꯥꯏ ꯈꯨꯝꯅꯖꯔꯤ ꯂꯣꯏꯅꯅ ꯑꯗꯣꯝꯁꯤꯡ ꯇꯦꯛꯇ ꯀꯥꯏꯗꯕ ꯌꯦꯡꯕꯤꯔꯤꯕꯁꯤꯡ ꯑꯗꯣꯝ ꯑꯣꯏꯕꯤꯌꯨ ꯐꯠꯇꯕꯗꯒꯤ ꯀꯟꯕꯤꯕ ꯑꯣꯏꯁꯅꯨ ꯄ꯭ꯔꯚꯨ ꯖꯤꯁꯨ ꯈ꯭ꯔꯤꯁꯇꯕꯨ ꯑꯗꯣꯝ ꯊꯥꯖꯕꯤꯌꯨ ꯄ꯭ꯔꯦꯖ ꯗ ꯂꯣꯔꯗ ꯑꯦꯃꯦꯟ ꯃꯌꯥꯝ ꯉꯁꯤ ꯀꯔꯤꯒꯨꯝꯕ ꯑꯃꯇꯪ ꯃꯌꯥꯝꯗ ꯐꯣꯡꯗꯣꯛꯆꯅꯤꯡꯕꯒꯤ ꯃꯔꯝꯅ ꯋꯥꯄꯥꯎ ꯑꯁꯤ ꯁꯦꯝꯖꯕꯅꯤ ꯃꯌꯥꯝ ꯑꯩꯅ ꯂꯩꯖꯔꯤꯕ ꯃꯐꯝ ꯑꯁꯦ ꯁꯤꯜꯆꯔꯒꯤ ꯃꯅꯥꯛꯇ ꯂꯩꯕ ꯕꯣꯟꯇꯥꯔꯥꯄꯨꯔ ꯍꯥꯏꯕ ꯈꯨꯟ ꯑꯗꯨꯗꯅꯤ ꯃꯌꯥꯝ ꯑꯩꯈꯣꯏꯒꯤ ꯈꯨꯟꯁꯤꯒꯤ ꯑꯩꯈꯣꯏꯒꯤ ꯌꯨꯝꯒꯤ ꯃꯅꯥꯛꯇ ꯍꯥꯏꯖꯕ ꯇꯥꯏ ꯃꯌꯥꯏ ꯂꯩꯀꯥꯏꯁꯤꯗ ꯏꯅꯥꯎ ꯑꯃ ꯀꯣ ꯃꯌꯥꯝ ꯃꯍꯥꯛ ꯑꯁꯤ ꯍꯥꯟꯅ ꯃꯃꯥꯡꯉꯩꯗꯒꯤ ꯍꯧꯅ ꯃꯍꯥꯛ ꯑꯁꯦ ꯃꯀꯣꯛ ꯅꯨꯡꯉꯥꯏꯇꯕ ꯍꯥꯏꯕꯗꯤ ꯃꯌꯥꯝꯅ ꯍꯥꯏꯅꯕ ꯃꯇꯝꯗ ꯃꯍꯥꯛ ꯑꯁꯦ ꯍꯦꯂꯣꯏ ꯇꯣꯡꯉꯦ ꯍꯥꯏꯗꯨꯅ ꯍꯥꯏ ꯑꯃꯁꯨꯡ ꯃꯌꯥꯝ ꯍꯟꯗꯛ ꯈꯔꯅꯤꯁꯦ ꯎꯕ ꯃꯇꯝꯗ ꯑꯉꯥꯡ ꯑꯁꯦ ꯃꯐꯤ ꯃꯔꯣꯟ ꯃꯐꯝ ꯃꯔꯥꯡ ꯈꯪꯉꯛꯇꯕ ꯁꯣꯔꯣꯛꯇ ꯂꯦꯞꯄꯒ ꯂꯩꯕ ꯑꯃꯁꯨꯡ ꯑꯩꯈꯣꯏꯒꯤ ꯃꯍꯥꯛꯅ ꯂꯦꯞꯄꯤꯕ ꯁꯣꯔꯣꯛꯇꯣ ꯑꯗꯨꯒꯤ ꯃꯇꯥꯏꯗ ꯑꯩꯈꯣꯏꯒꯤ LP ꯁ꯭ꯀꯨꯜ ME ꯁ꯭ꯀꯨꯜ ꯍꯥꯏ ꯁ꯭ꯀꯨꯜꯅꯆꯤꯡꯕꯁꯨ ꯂꯩꯔꯤꯕꯅꯤ ꯑꯗꯨꯗ ꯃꯍꯥꯛꯅ ꯂꯦꯞꯇꯨꯅ ꯂꯩꯕ ꯑꯃꯁꯨꯡ ꯃꯥꯒꯤ ꯃꯐꯝ ꯃꯔꯥꯡ ꯈꯪꯗꯕ ꯑꯃ ꯁꯦꯠꯂꯒ ꯃꯌꯥꯝꯅ ꯎꯕꯗ ꯌꯥꯝꯅ ꯏꯀꯥꯏꯅꯤꯡꯉꯥꯏ ꯑꯣꯏꯔꯕ ꯃꯐꯤ ꯁꯦꯠꯂꯒ ꯂꯩꯕꯁꯤꯡ ꯑꯩꯅ ꯎꯖꯕ ꯃꯇꯝꯗ ꯌꯥꯝ ꯅꯨꯡꯉꯥꯏꯖꯗꯦ ꯑꯗꯨꯒ ngasi uba matamdadi mayam magi makhutna mathanda masamse kakthali haiduna uba matamda mawong amagi mawongda ubane aduna yam nungaitaba mamangaida makhogi imungda aina cheng hawai thawna chungba kayara kana pigibani ado angang aduda aina unaba ayama matamda paisa lupa chama chani adum pibani ado ngasi se mayam ai kharani mamangdagi mangonda makhoi imungda mating pangningbagi wakhal se ngonda yam toina phaurakpa haijeba tai mayam amasung ngasi aina chachaba matamda maga se dukangi mamangda school mamangda lepaga lerame aduda aina ngahak maga wari sanare aduga magi imungda challaga hangjabani amasung ma se masam kado mana kakthatpagi mawong ama chadaba amasung magi imungda su mayam yamna mawong chadaba phibamda lei mayam amasung maikhoida mateng pango haibase ipa ishorna ingonda phawan bi egi thamoida phawjarakpadagi ngasi gi wapau se semjabani ngasi angang aduda aina ipagi nungsiba kharadang uthoksaki amasung ipagi sanglen asida aina masam kakalaga puraga laaga phamalaga aina prathana tawbani Jisu Krista gi mingda maramdi ipa ishor nai khoida phongdok piri mayam Holy Bible dagi ishor gi bai pathok sarake Matthew gi mayam chapter 10 gi verse 8 ta asumna hai ko adom kawbiganu thajarabasing ekhoi mateng pangminasi ekhoi ipa gi thogol tawminasi karamna hairi anabasing fahalu kusti thungbasing sengalu asibasing hingadhalu amasung bhut sing tanthu naikoina lemna phangba du lemna pithu amen amen hallelujah hariba simak ipagi minglenda ina tawjabani mayam hariba ngang adugi damakta mayam thajaraba mayam nasu prayer tawbiyo ngang ado mapung fana faraknabagi damakta mamana haiba matamda hana matam amada yamna lailai su farami haiduna haibibani mayam aduga ngasigi wapao se share tawbiu thajarabasing adom su ishorgi thogol tawbiu share tawbiu mayam thajaraba mayam na yoba yanabagi damakta amasung mekhoigi imungda gas cylinder leiba hanba ngamdaba aduga mekhoigi chakhum kadu loina juraga leiba aduga hosiki angang ase magi maming mohen kawi mana hipiba phamung ado mompak leite mayam yamna tamthiba fan leite yamna mawong amada condition amada leibani magi imungda mateng pangnabagi damakta ai khanjari thajaraba mayamna Thajaraba mayam na ekhoi mateng pangminasi aigi kanbi mapugi channel asidi ekhoi mayam gi channel ni mase ekhoi mayam na pullaga oibani ekhoi mayam na mateng pangduna su lakpani amasung handak mateng pangangtabase haipet kuire mayam ramaduna thajaraba singda ina request tawjari Prabhu Jisu gi mingda ekhoi hairiba family asida ekhoi mateng pangminasi hairiba awaba phattaba thawaina loinaraba hairiba angang ado aina prayer tawjakre soidana ma pharagani amasung magi imungda awat apa leitanabagi damakta mekhoigi imungna thamoi hongaknabagi damakta ipa ishorgi nungsiba phangnabagi damakta ekhoi chin khakta natabada thabak yawraga nungsibado ekhoi uthok minasi
ꯑꯩꯅ ꯇꯧꯖꯔꯤꯕ ꯊꯧꯒꯜ ꯑꯁꯦ ꯃꯌꯥꯝ ꯑꯩꯁꯦ ꯍꯟꯗꯛ ꯄꯩꯁꯥ ꯂꯨꯄꯥꯒꯤ ꯌꯥꯝꯅ ꯈꯨꯗꯣꯡꯆꯥꯗꯕ ꯈꯔ ꯃꯥꯌꯣꯛꯅꯖꯕꯅꯤ ꯃꯔꯝꯗꯤ ꯏꯄꯥꯒꯤ ꯁꯪꯂꯦꯟꯗ ꯌꯥꯝꯅ ꯁꯥꯕꯒꯤ ꯃꯔꯝꯅ ꯑꯩꯅ ꯃꯈꯥꯗ AC ꯕꯣꯔꯗ ꯍꯥꯕ ꯑꯗꯨꯒꯗꯤ ꯑꯩꯈꯣꯏ ꯃꯅꯤꯄꯨꯔꯗꯒꯤ ꯃꯤꯖꯣꯔꯥꯝꯗꯒꯤ ꯑꯣꯖꯥꯁꯤꯡ ꯂꯥꯛꯀꯅꯤ ꯍꯥꯏꯗꯨꯅ ꯐꯃꯨꯡ ꯂꯩꯔꯦ ꯃꯌꯥꯝ ꯑꯗꯨꯒ ꯁꯣꯐꯥꯅꯆꯤꯡꯕꯁꯨ ꯂꯩꯕꯅꯤ ꯑꯗꯨꯒ ꯑꯩꯒꯤ ꯗꯨꯀꯥꯟꯁꯤꯒꯁꯨ ꯌꯥꯝ ꯁꯥꯕꯒꯤ ꯃꯔꯝꯅ AC ꯕꯣꯔꯗ ꯍꯥꯞꯄꯟꯕꯒꯤ ꯃꯔꯝꯅ ꯍꯟꯗꯛꯁꯤ ꯄꯩꯁꯥ ꯈꯔꯁꯨ ꯆꯤꯜꯂꯤ ꯃꯌꯥꯝ ꯃꯔꯝ ꯑꯗꯨꯅ ꯊꯥꯖꯔꯕ ꯑꯗꯣꯝꯗ ꯑꯩꯅ ꯔꯤꯀ꯭ꯋꯦꯁ ꯇꯧꯖꯔꯤ ꯑꯩꯈꯣꯏꯅ ꯃꯇꯦꯡ ꯄꯥꯡꯃꯤꯟꯅꯁꯤ ꯑꯩꯒꯤ GPay ꯅꯝꯕꯔꯁꯤ ꯍꯥꯞꯆꯔꯝꯒꯦ ꯃꯌꯥꯝ ꯃꯇꯦꯡ ꯄꯥꯡꯕꯒꯤ ꯚꯤꯗꯤꯑꯣꯗꯨꯁꯨ ꯑꯩ ꯃꯌꯥꯝꯗ ꯎꯍꯟꯖꯔꯛꯀꯦ ꯊꯥꯒꯠꯆꯔꯤ ꯑꯩꯅ ꯉꯁꯤ ꯏꯅꯥꯎꯗꯨꯗ ꯄ꯭ꯔꯚꯨ ꯖꯤꯁꯨꯒꯤ ꯃꯤꯡꯗ ꯑꯩꯅ ꯎꯠꯊꯣꯛꯆꯈꯤꯕ ꯏꯄꯥ ꯏꯁꯣꯔꯒꯤ ꯃꯇꯤꯛ ꯃꯉꯥꯜ ꯑꯗꯨ ꯌꯦꯡꯕꯤꯌꯨ ꯑꯃꯁꯨꯡ ꯑꯗꯣꯝꯅ ꯀꯃꯦꯟ ꯇꯧꯕꯤꯔꯝꯃꯨ ꯁꯤꯌꯔ ꯇꯧꯕ ꯀꯥꯎꯕꯤꯒꯅꯨ ꯃꯌꯥꯝ ꯑꯗꯨꯒ ꯑꯗꯣꯝꯅ ꯁꯣꯏꯗꯅ ꯃꯇꯦꯡ ꯄꯥꯡꯕꯤꯔꯝꯃꯨ ꯍꯥꯏꯕꯁꯦ ꯐꯣꯡꯗꯣꯛꯆꯒꯦ ꯄ꯭ꯔꯚꯨ ꯖꯤꯁꯨꯒꯤ ꯃꯤꯡꯗ ꯌꯦꯡꯕꯤꯔꯤꯕ ꯑꯗꯣꯝ ꯏꯁꯣꯔꯅ ꯂꯣꯏꯅꯕꯤꯕ ꯍꯦꯟꯅ ꯑꯣꯏꯁꯅꯨ ꯑꯥꯃꯦꯟ ꯑꯉꯥꯡꯁꯤꯒꯤ ꯃꯌꯨꯝꯗ ꯑꯝꯇꯪ ꯆꯠꯆꯒꯦ ꯃꯣꯏꯒꯤ ꯌꯨꯝꯁꯦ ꯈꯔꯁꯨ ꯂꯥꯏꯔꯕ ꯋꯥꯖꯕ ꯌꯨꯝꯅꯤ ꯀꯔꯤ ꯑꯉꯥꯡꯁꯤꯅ ꯃꯥꯒꯤ ꯐꯨꯔꯤꯠ ꯈꯣꯡꯒ꯭ꯔꯥꯎ ꯂꯩꯇꯦ ꯍꯥꯏꯅꯗꯤ ꯍꯥꯏ ꯑꯗꯨꯝ ꯑꯩꯈꯣꯏ ꯃꯌꯨꯝꯒꯤ ꯀꯟꯗꯤꯁꯟꯁꯦ ꯀꯃꯥꯏꯅ ꯇꯧꯒꯦ ꯌꯦꯡꯁꯦ ꯍꯧꯖꯤꯛꯇꯤ ꯁ꯭ꯀꯨꯇꯤꯗꯒꯤ ꯃꯣꯕꯥꯏꯜ ꯆꯥꯔꯖꯔꯗꯨꯒ ꯀꯩꯅꯣꯒ ꯄꯨꯔꯛ ꯅꯣꯏ ꯃꯃꯥ ꯂꯩꯕ꯭ꯔꯥ ꯆꯠꯂꯨ ꯅꯣꯏ ꯃꯃꯥ ꯑꯝꯇ ꯊꯣꯛꯂꯛꯑꯣ ꯃꯣꯍꯦꯟꯁꯦ ꯃꯣꯍꯦꯟꯅ ꯁꯨꯃꯥꯏꯅ ꯃꯥꯒꯤ ꯇꯧꯔꯛꯄꯁꯦ ꯁꯣꯔꯣꯛꯇ ꯂꯦꯞꯄ ꯁꯤ ꯀꯌꯥꯝ ꯑꯉꯥꯡ ꯑꯣꯏꯔꯤꯉꯩꯗꯤ ꯄꯣꯛꯂꯛꯄꯗꯒꯤ ꯇꯧꯕ꯭ꯔꯥ ꯄꯣꯛꯂꯛꯄꯗꯒꯤ ꯅꯠꯇꯦ ꯌꯥꯝ ꯐꯔꯝꯃꯤ ꯈꯤꯇꯪ ꯍꯧꯅ ꯉꯥꯡꯕꯤꯌꯨ ꯃꯥꯅꯅꯦ इंदुई मचान पाजे सही का रोल मान मथक कारम है तो सिगे इंग्लिश स्कूल में मलेमना LP की ME की मनिंग द निंगाई की बतु अदुगो तम्मी द मासे रोल वन दी नतर मा वन ना आ कनो द कोइजम की अंगोक सी की अदुना वन असिना तू मलाई ना फरमे इंग्लिश तममी जा अदैदी माई स्कूल से काय की बदगी तमदुगनी अदे स्कूल से काय हरे अदे मोई अलैबा कांगु दी लाप लामना चतना तमना हरे दना अखोई गिना लापना थाबा सु ngамदबा अदे सम लेरे अदो इने नमाना सुमाय तौइसे निंगोंदा अखंग हेद जेंदोखनब्रा जाम जेंगोरेदा उदारगोन माइबा अदो जेंगसु फते ने मोहन फिजो खरा खितंग कन तौहलो फिजो चोंदना सेलुको ना हक्चांग दो हुजी करी तौई नुंगाइतबा करी लेब्रा मचिन जे अमो हाउतबा मचिन जे तौबा हाउ खंदबा चाक से अमो नंगी मित्तगा करी उब्रा उबदी उद्रे आले उलमे हुजी फरबा हानदी उरंबा हाना उरिसे करिनो आई खंगदना हंगिनिको अखोई इने जुम ताबदा इने सु ताबदा हेलोय का हाइदो मीनाने हेलोय उइ है चुमब्रा मो है अइगोंदे जेंग हायो बा हेलोय उइ है से उब्रा माने जेंगु मीदो उबा जेंगु बदो उबा नत्रा मो है मा काय तुमिनो ओ सिगा मा तुमिरा माई फमुगी मो पाका याउदिने ओ से सम से मा कईरा ओ असिना इने चाखुम ओ इने गैस लेत्रो हानबा ngамद्रे मैम इने की गैस ती लेबा हानबा ngамद्रे सिगा थोंगी नोंग तारादि नोंग चंगक पुरा इने से जुइने त तिन्दो मखुन जोपी मखुन लेबदो अदुना तारे नत्रने गैस सिगा लेयबा हानबा ngамदबा सामाबुना जांगाने लाइराबगी
ꯀꯩꯅꯣ ꯑꯣꯏꯕꯁꯦ ꯎꯝ ꯍꯥꯟꯗꯦꯅ ꯍꯣꯏ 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 ꯑꯩ ꯍꯥꯟꯅꯕ ꯇꯧꯕꯤꯒꯦ ꯃꯣꯍꯦ ꯁꯦ ꯄꯩꯁꯥꯁꯦ ꯃꯃꯥꯗ ꯄꯤꯁꯟꯒꯦ ꯈꯪꯕ ꯍꯌꯦꯡ ꯄꯨꯔꯛꯇꯣꯏꯃꯤ ꯄꯩꯁꯥ ꯁꯦ ꯅꯪ ꯃꯃꯥꯗꯒꯤ ꯃꯊꯧ ꯇꯥꯔꯁꯨ ꯂꯧꯀꯣ ꯆꯅꯤꯅꯤꯅꯦ ꯈꯪꯕ ꯃꯣꯍꯦꯟꯒꯤ ꯄꯤꯁꯜꯂꯨꯔꯗꯕ ꯑꯩꯅ ꯂꯨꯄꯥ ꯑꯃ ꯂꯧꯖꯥꯔꯣ ꯃꯉꯣꯟꯗꯒꯤ ꯑꯗꯩ ꯊꯝꯕꯁꯨꯅꯦ ꯈꯨꯂꯥꯗ ꯏꯁꯤꯡꯅ ꯆꯦꯟꯈ꯭ꯔꯗꯤ ꯑꯩꯉꯣꯟꯗ ꯇꯥꯏꯅꯅꯤ ꯍꯣꯏ ꯍꯣꯏ ꯑꯩꯅ ꯂꯧꯁꯜꯂꯒꯅꯦ ꯂꯨꯄꯥ 10 ꯄꯤ 20 ꯄꯤ ꯑꯗꯨꯃꯥꯏꯅ ꯇꯧꯋꯦꯕ ꯍꯣꯏ ꯏꯅꯦ ꯃꯥꯏ ꯈꯪꯉꯥꯎ ꯑꯝꯇ ꯄꯨꯊꯣꯛꯄꯤꯔꯣ ꯂꯥꯛꯑꯣ ꯃꯣꯍꯦꯟ ꯂꯥꯛꯑꯣ ꯈꯪꯉꯥꯎ ꯑꯃ ꯍꯣꯡꯗꯣꯛ ꯈꯪꯕ ꯁꯝ ꯀꯛꯄ ꯅꯨꯄꯥꯗꯣ ꯍꯥꯏꯔꯝꯕꯅꯤ ꯃꯥ ꯅꯪ ꯉꯥꯏ ꯂꯩꯍꯧꯔꯤ ꯂꯥꯛꯑꯣ ꯑꯩꯒꯤ ꯀꯩꯅꯣꯗ ꯁ꯭ꯀꯨꯇꯤꯗ ꯆꯠꯁꯤ ꯒꯥꯔꯤꯗ ꯃꯣꯍꯦꯟꯗ ꯁꯦꯠꯂꯣ ꯁꯦꯠꯂꯣ ꯃꯃꯥ ꯄꯨꯔꯛꯏꯁꯤ ꯁꯦꯠꯂꯣ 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 ꯃꯤ ꯉꯥꯏꯍꯧꯔꯤ ꯁꯝ ꯀꯛ ꯂꯣꯏꯔꯒ ꯀꯩꯅꯣ ꯄꯤꯗꯣꯏꯃꯤ ꯅꯉꯣꯟꯗ ꯁꯦꯜꯁꯨ ꯄꯤꯗꯣꯏꯃꯤ ꯁꯦꯠꯂꯣ ꯀꯩꯅꯣ ꯂꯧꯊꯣꯛꯈ꯭ꯔꯣ ꯈꯨꯗꯤ ꯂꯧꯊꯣꯛꯈ꯭ꯔꯣ ꯅꯥꯎ ꯅꯪꯁꯨ ꯆꯠꯁꯤꯀꯣ ꯑꯝꯇꯪ ꯃꯥꯒꯤꯗꯃꯛꯇꯁꯨ ꯑꯝꯇꯪ ꯏꯁꯣꯔ ꯈꯨꯔꯝꯒꯦ ꯇꯧꯕ ꯏꯅꯦ ꯃꯔꯨꯞ ꯐꯩꯌꯦꯕ ꯑꯗꯨꯝ ꯅꯧꯅ ꯍꯧꯒꯠꯂꯛꯀꯅꯤ ꯑꯇꯝꯕꯣ ꯂꯣꯏꯅ ꯂꯨ ꯀꯣꯛꯊꯣꯛꯄꯅ ꯐꯔꯦꯕ ꯅꯠꯇ꯭ꯔꯥ ꯑꯗꯨꯑꯣꯏꯗꯤ ꯅꯧꯅ ꯍꯧꯒꯠꯂꯦꯗꯅ ꯁꯣꯏꯔꯦꯕ ꯅꯪꯒꯤ ꯍꯛꯆꯥꯡꯗ ꯅꯨꯡꯉꯥꯏꯇꯕꯁꯤꯡꯗꯣ ꯄꯨꯝꯅꯃꯛ ꯏꯁꯣꯔꯗ ꯐꯍꯟꯕꯤꯌꯨ ꯍꯥꯏꯅ ꯈꯨꯔꯨꯝꯃꯨꯀꯣ ꯏꯁꯣꯔꯒꯤ ꯋꯥꯍꯩ ꯇꯥꯎ ꯈꯪꯕ꯭ꯔꯥ ꯃꯈꯣꯏꯅ ꯃꯤꯌꯥꯝ ꯑꯗꯨꯒꯤ ꯃꯅꯥꯛꯇ ꯊꯨꯡꯂꯕꯗ ꯅꯤꯄꯥ ꯑꯃꯅ ꯖꯤꯁꯨꯒꯤ ꯃꯅꯥꯛꯇ ꯂꯥꯛꯇꯨꯅ ꯃꯍꯥꯛꯀꯤ ꯃꯥꯡꯗ ꯈꯨꯔꯨ ꯈꯨꯗ ꯀꯨꯟꯗꯨꯅ ꯍꯥꯏꯔꯛꯏ ꯏꯕꯨꯡꯉꯣ ꯑꯩꯒꯤ ꯏꯆꯥꯅꯨꯄꯥꯕꯨ ꯆꯥꯟꯕꯤꯌꯨ ꯃꯍꯥꯛ ꯁꯔꯩ ꯍꯧꯗꯨꯅ ꯀꯟꯅ ꯅꯥꯔꯦ ꯃꯍꯥꯛ ꯇꯣꯏꯅ ꯃꯩꯗ ꯑꯃꯁꯨꯡ ꯏꯁꯤꯡꯗ ꯇꯥꯏ ꯑꯩꯅ ꯃꯍꯥꯛꯄꯨ ꯅꯍꯥꯛꯀꯤ ꯁꯦꯕꯣꯛꯁꯤꯡꯒꯤ ꯃꯐꯝꯗ ꯄꯨꯔꯛꯈꯤ ꯑꯗꯨꯕꯨ ꯃꯈꯣꯏꯅ ꯃꯍꯥꯛꯄꯨ ꯐꯍꯟꯕ ꯉꯝꯗ꯭ꯔꯦ ꯃꯗꯨꯗ ꯖꯤꯁꯨꯅ ꯈꯨꯝꯈꯤ ꯍꯦ ꯊꯥꯖꯗꯕ ꯑꯃꯁꯨꯡ ꯁꯦꯔꯥꯟꯅꯅ ꯆꯠꯄ ꯃꯤꯔꯣꯟ ꯑꯩꯅ ꯅꯈꯣꯏꯒ ꯀꯌꯥꯝ ꯀꯨꯏꯅ ꯂꯩꯃꯤꯟꯅꯈꯤꯒꯗꯒꯦ ꯑꯩꯅ ꯅꯈꯣꯏꯒ ꯀꯌꯥ ꯀꯨꯏꯅ ꯈꯪꯃꯤꯟꯅꯈꯤꯒꯗꯒꯦ ꯃꯍꯥꯛꯄꯨ ꯑꯩꯒꯤ ꯅꯥꯛꯇ ꯄꯨꯔꯛꯎ ꯑꯗꯨꯒ ꯖꯤꯁꯨꯅ ꯚꯨꯠ ꯑꯗꯨꯗ ꯆꯩꯕꯗ ꯃꯉꯣꯟꯗꯒꯤ ꯊꯣꯛꯈ꯭ꯔꯦ ꯑꯗꯨꯒ ꯅꯨꯄꯥ ꯃꯆꯥ ꯑꯗꯨ ꯄꯨꯡꯖꯥ ꯑꯗꯨꯗ ꯐꯍꯟꯈꯤ ꯃꯗꯨꯗ ꯁꯦꯕꯣꯛꯁꯤꯡꯅ ꯖꯤꯁꯨꯒꯤ ꯃꯅꯥꯛꯇ ꯂꯣꯟꯅ ꯂꯥꯛꯇꯨꯅ ꯍꯥꯏꯔꯛꯏ ꯑꯩꯈꯣꯏꯅ ꯃꯍꯥꯛꯄꯨ ꯇꯥꯟꯊꯣꯛꯄ ꯉꯝꯗ꯭ꯔꯤꯕ ꯀꯔꯤꯒꯤꯅꯣ ꯖꯤꯁꯨꯅ ꯃꯈꯣꯏꯗ ꯍꯥꯏꯈꯤ ꯅꯈꯣꯏꯅ ꯊꯥꯖꯕ ꯋꯥꯠꯄꯅꯅꯤ ꯃꯔꯝꯗꯤ ꯑꯩꯅ ꯅꯈꯣꯏꯗ ꯇꯁꯦꯡꯅ ꯍꯥꯏꯔꯤ ꯍꯪꯒꯥꯝ ꯃꯔꯨꯃꯨꯛ ꯆꯥꯎꯕ ꯅꯈꯣꯏꯒꯤ ꯊꯥꯖꯕ ꯂꯩꯔꯕꯗꯤ ꯅꯈꯣꯏꯅ ꯆꯤꯡꯖꯥꯎ ꯑꯁꯤꯗ ꯍꯥꯏꯒꯅꯤ ꯃꯐꯝ ꯑꯁꯤꯗꯒꯤ ꯑꯗꯨꯗ ꯆꯠꯊꯣꯛꯈ꯭ꯔꯣ ꯃꯗꯨꯗ ꯆꯤꯡꯖꯥꯎ ꯑꯗꯨ ꯆꯠꯊꯣꯛꯈꯤꯒꯅꯤ ꯑꯗꯨꯒ ꯅꯈꯣꯏꯗ ꯑꯣꯏꯊꯣꯛꯇꯕ ꯀꯔꯤꯁꯨ ꯂꯩꯔꯣꯏ ꯍꯥꯂꯦꯂꯨꯌꯥ ꯄꯥꯊꯣꯛꯈ꯭ꯔꯕ ꯏꯁꯣꯔꯒꯤ ꯋꯥꯍꯩ ꯑꯁꯤ ꯃꯇꯤꯛ ꯂꯩꯕ ꯐꯠꯇꯕ ꯊꯋꯥꯏ ꯇꯥꯟꯊꯣꯛꯄ ꯉꯝꯕ ꯏꯄꯥꯒꯤ ꯋꯥꯍꯩ ꯑꯁꯤ ꯏꯅꯥꯎ ꯃꯣꯍꯦꯟꯒꯤ ꯃꯊꯛꯇ ꯂꯥꯛꯄ ꯑꯣꯏꯔꯁꯤ ꯃꯣꯍꯦꯟ ꯅꯪ ꯃꯤꯗꯨ ꯁꯜꯂꯨꯀꯣ ꯅꯪ ꯅꯥꯕ ꯐꯅꯤꯡꯕ꯭ꯔꯥ ꯐꯅꯤꯡꯉꯤꯀꯣ ꯅꯪ ꯃꯤꯗꯨ ꯁꯜꯂꯨ थागतचरी इपा ईश्वर लेसेमबिरक्पा अब्राहमगी आइजाकगी याकूबगी इस्राएलगी ईश्वर नचानुपा प्रभु जीसुगी मिंगदा इनाव सिगिदमक्ता हाइजरी मेखोगी पारी पुरीदगी लेरंबा श्राप फत्तबगी पांगल ताइबंग पानबगी अथेमबगी फत्तब थवाइदगी लाकपा पांगलना इनाव सिबु नाहनबा वाहनबा येलनबा इपा नाहकना सेमबिबा मियोइबबु वाहलिबसे हाइरिबा फत्तबगी थवाइ असिमक नचानुपा नाजरेतगी प्रभु जीसुगी मिंगदा लेरंबा फत्तबगी थवाइ जीसु ख्रिस्ट की मिंग थोकी बोइस याथंग तौरी इन द नेम ऑफ क्राइस्ट प्रभु जीसु की मिंग फत्तबगी थवाइ थोकी बोइस होली स्पिरिट पवित्र आत्मा थवाइ से मनांग असबु थबक सुबि इपा ईश्वर इपा नाहक की हच्चांग ताकिब दाखम नाबा फरे अमसुंग फत्तब थवाइ अदुना वाहलबा नुपा मचा अदु इपा ईश्वर
mangod mai de sing da tahan tu na hatok na bagi hon na bodoi pa Jesu Christ ipa ishor na phatta ba thawai ro cheiba matna thoki ba ipa gi wahai na mohen gi masad le mo yelam punabak ngasi de gi thoki ba wers Prabhu Jesu gi ming na Nazareth ipa gi ming da pupa ba wers hallelujah Prabhu Jesu Christ ipa na Jabra. Ini jalan apa nak? Ini jalan apa? Jai. Jalan. Pai rồi. Mấy nó hao bra. Chào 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 chào.